ꯑꯩꯈꯣꯏꯒꯤ ꯁꯔꯀꯥꯔ, ꯗꯤꯃꯣꯀ꯭ꯔꯦꯇꯤꯀꯦꯂꯤ ꯏꯂꯦꯛꯇꯦꯠ MLAꯁꯤꯡꯗꯨꯅ ꯄꯥꯏꯔꯝꯕ, ꯒꯚꯔꯟꯃꯦꯟꯠꯅ ꯄꯥꯏꯔꯝꯕ ꯁꯔꯀꯥꯔꯗꯨ ꯍꯧꯖꯤꯛ ꯎꯊꯥꯏꯔꯒ ꯄ꯭ꯔꯁꯤꯗꯦꯟꯠ ꯔꯨꯜ ꯊꯝꯖꯤꯜꯂꯛꯑꯦ꯫ ꯇꯧꯕꯇꯕꯨ ꯑꯦꯁꯦꯝꯕ꯭ꯂꯤ ꯗꯤꯖꯣꯜꯚ ꯇꯧꯗꯦ, ꯁꯁꯄꯦꯟꯗꯦꯠ ꯑꯦꯅꯤꯃꯦꯁꯟꯗ ꯊꯝꯕꯅꯤ꯫ ꯗꯦꯠ ꯃꯤꯟꯁ ꯇꯦꯝꯄꯔꯔꯤꯅꯤ ꯍꯥꯏꯕꯅꯤ꯫ ꯗꯤꯖꯣꯜꯚ ꯇꯧꯈ꯭ꯔꯒꯗꯤ ꯏꯂꯦꯛꯁꯟ ꯇꯧꯗꯣꯔꯤꯕ꯫ ꯑꯗꯨ ꯗꯤꯖꯣꯜꯚ ꯇꯧꯗꯕ ꯍꯥꯏꯁꯦ, ꯑꯥꯐꯇꯔ ꯁꯝ ꯇꯥꯏꯝ ꯑꯩꯈꯣꯏ ꯄꯣꯄꯨꯂꯔ ꯒꯚꯔꯟꯃꯦꯟꯠꯇꯨ ꯂꯥꯛꯅꯕꯒꯤ ꯂꯝꯕꯤ ꯑꯃꯅꯤ꯫ ꯑꯗꯣ ꯑꯩꯈꯣꯏꯅ ꯃꯁꯦ ꯑꯩꯈꯣꯏꯒꯤ ꯂꯥꯏꯕꯛ ꯊꯤꯕꯅꯤ ꯍꯥꯏꯒꯗꯧꯔꯥ, ꯂꯥꯏꯕꯛ ꯐꯒꯅꯤ ꯍꯥꯏꯒꯗꯧꯔꯥ, ꯃꯁꯤ ꯋꯥꯈꯜ ꯈꯟꯊꯅꯤꯡꯉꯥꯏꯅꯤ꯫ ꯑꯩꯈꯣꯏꯒꯤ ꯗꯤꯃꯣꯀ꯭ꯔꯦꯇꯤꯀꯦꯂꯤ ꯏꯂꯦꯛꯇꯦꯠ ꯑꯩꯈꯣꯏꯒꯤ MLAꯁꯤꯡꯗꯨꯅ ꯄꯥꯏꯔꯤꯕ ꯁꯔꯀꯥꯔꯗꯨꯅ ꯃꯈꯣꯏ ꯃꯁꯦꯟ ꯐꯝ ꯃꯨꯟꯅꯕꯅꯤ ꯈꯪꯗꯦ, ꯂꯩꯕꯥꯛ ꯉꯥꯛꯄꯗ ꯃꯑꯣꯡ ꯇꯥꯅ ꯉꯥꯛꯂꯛꯇꯕꯩꯅꯤ ꯈꯪꯗꯦ, ꯀꯦꯑꯣꯁ ꯑꯃ ꯊꯣꯔꯛꯄꯗꯒꯤ ꯉꯁꯤ ꯑꯣꯏꯔꯛꯏꯕ ꯐꯤꯕꯝꯅꯤ ꯉꯁꯤ ꯑꯣꯏꯔꯛꯏꯁꯤ꯫ ꯑꯗꯨꯅ ꯑꯩꯈꯣꯏꯅ ꯑꯩꯈꯣꯏꯒꯤ MLAꯁꯤꯡ, ꯑꯩꯈꯣꯏꯒꯤ ꯂꯤꯗꯔꯁꯤꯡꯅ ꯃꯇꯤꯟ ꯌꯣꯠꯊꯔꯒ ꯈꯟꯊꯐꯝ ꯊꯣꯛꯑꯦꯕ꯫ ꯃꯁꯤꯒꯤ ꯀ꯭ꯔꯤꯌꯦꯁꯟꯁꯦ ꯑꯩꯈꯣꯏꯅ ꯅꯠꯇ꯭ꯔꯣ? ꯑꯩꯈꯣꯏꯅ ꯐꯖꯅ ꯂꯩꯕꯥꯛꯇꯨ ꯉꯥꯛꯇꯨꯅ ꯂꯩꯗꯅ ꯂꯣ ꯑꯦꯟ ꯑꯣꯔꯗꯔꯁꯦ ꯑꯩꯈꯣꯏꯅ ꯐꯖꯅ ꯍꯥꯏꯗꯤ ꯆꯂꯥꯏ ꯉꯝꯃꯒꯗꯤ ꯁꯤ ꯊꯣꯛꯑꯣꯏ ꯍꯥꯏꯔꯤꯕ꯫ ꯉꯁꯤ ꯊꯣꯔꯛꯏꯁꯤ ꯃꯦ 3rd, 2023ꯒꯤ ꯆꯨꯔꯥꯆꯥꯟꯄꯨꯔꯒꯤ ꯑꯦꯛꯁꯤꯗꯦꯟꯗꯨꯗꯩꯅꯤ ꯍꯥꯏ꯫ ꯑꯩꯗꯤ ꯑꯗꯨꯒꯤ ꯃꯃꯥꯡꯗ ꯑꯦꯄ꯭ꯔꯤꯜ 27ꯗ ꯑꯣꯅꯔꯦꯕꯜ CMꯅ ꯖꯤꯝ ꯁꯪꯒꯥꯕ ꯆꯠꯄꯗ ꯖꯤꯝ ꯊꯨꯒꯥꯏꯔ ꯀꯥꯍꯜꯂꯛꯈꯤꯗ꯭ꯔꯕꯅꯦ꯫ ꯕꯤꯐꯣꯔ ꯗꯦꯠꯇ ꯑꯩꯈꯣꯏꯒꯤ ꯏꯟꯐꯣꯔꯃꯦꯁꯟꯗ ꯃꯣꯏꯒꯤ ꯒ꯭ꯔꯨꯞꯀꯤ ꯃꯤ ꯁ꯭ꯋꯥꯏꯗ ꯂꯩꯕ ꯃꯌꯥꯝꯁꯤ ꯆꯨꯔꯥꯆꯥꯟꯄꯨꯔꯗ ꯁꯨꯇꯤꯒ ꯂꯧꯅꯔꯒ ꯃꯥꯔꯆ ꯇꯧꯋꯦ ꯁꯤ꯫ Where was our intelligence? Where was our government? ꯑꯗꯨꯅ ꯑꯩꯒꯤ ꯆꯧꯀ꯭ꯔꯤ ꯈꯛꯀꯤꯗ ꯈꯟꯕꯒꯤ ꯊꯕꯛꯁꯤꯃ ꯇꯧꯕꯤꯒꯅꯨ꯫ ꯂꯩꯕꯥꯛꯀꯤ ꯃꯨꯟꯅ ꯈꯟꯕꯤꯌꯨ꯫ ꯑꯗꯨ whoever is leader, MLA ꯀꯥꯕ ꯍꯥꯏꯁꯤ 30,000 ꯚꯣꯠ ꯂꯩꯕꯗ 10,000 ꯐꯪꯉꯒ 7,000 ꯐꯪꯉꯒ ꯀꯥꯕ ꯌꯥꯎꯔꯤꯕꯅꯤ꯫ ꯕꯠ ꯋꯥꯟꯁ ꯀꯥꯈ꯭ꯔꯒꯗꯤ ꯗ ꯏꯟꯇꯥꯌꯔ ꯀꯦꯟꯗ꯭ꯔꯗꯨ ꯃꯥꯒꯤꯅꯦꯅ ꯈꯟꯒꯗꯧꯅꯦꯕ꯫ ꯆꯤꯐ ꯃꯤꯅꯤꯁꯇꯔꯁꯤ ꯑꯣꯏꯈ꯭ꯔ ꯃꯇꯝꯗ ꯑꯩ ꯌꯥꯕ, ꯑꯩꯕꯨ ꯌꯥꯈꯤꯕ, ꯑꯩꯕꯨ ꯁꯞꯄꯣꯔꯠ ꯇꯧꯕ ꯇꯧꯗꯕ ꯃꯗꯨ ꯊꯤꯔꯔꯣꯏꯗꯕꯅꯤ꯫ ꯑꯩꯒꯤ ꯋꯥꯈꯜꯅꯤꯀꯣ꯫ ꯑꯗꯨꯅ ꯊꯤꯕꯤꯗꯕ, ꯑꯗꯨꯒ ꯆꯤꯈꯣꯟ ꯅꯥꯈꯣꯟꯕ ꯑꯃ ꯆꯪꯉꯦꯕ꯫ ꯑꯩ ꯌꯥꯔꯝꯗꯕꯁꯨ ꯑꯩꯅ ꯐꯖꯅ ꯂꯣꯏꯅꯔꯒꯗꯤ ꯑꯩ ꯑꯗꯨꯝ ꯌꯥꯖꯔꯛꯑꯦ ꯀꯩꯅꯣ꯫ ꯑꯗꯨꯅ I should be the Chief Minister of all. ꯃꯅꯤꯄꯨꯔꯒꯤ ꯆꯤꯐ ꯃꯤꯅꯤꯁꯇꯔ ꯑꯣꯏ ꯇꯥꯏ, MLA ꯄꯨꯝꯅꯃꯛꯀꯤ ꯑꯩ ꯆꯤꯐ ꯃꯤꯅꯤꯁꯇꯔ ꯑꯣꯏ ꯇꯥꯏ꯫ ꯑꯗꯨꯒ whoever is the leader, ꯍꯧꯖꯤꯛꯁꯨ ꯑꯅꯧꯕ ꯂꯥꯛꯄꯗꯁꯨ ꯃꯤ ꯑꯃ ꯂꯣꯏ ꯌꯥꯅꯕ ꯍꯥꯏ ꯂꯩꯄꯣꯟꯇꯦ ꯄ꯭ꯔꯤꯊꯤꯕꯤꯗ꯫ ꯌꯥꯅꯗ꯭ꯔꯁꯨ ꯑꯃ ꯈꯟ ꯃꯇꯝꯗ ꯃꯌꯥꯝꯅꯁꯨ ꯃꯥꯗꯨ ꯑꯦꯛꯁꯦꯞ ꯇꯧꯕ ꯇꯥꯏ꯫ ꯕꯠ ꯈꯜꯂꯤꯕ ꯅꯨꯄꯥꯗꯨꯅꯁꯨ MLA ꯃꯌꯥꯝꯗꯣ, ꯏꯚꯟ ꯏꯐ ꯑꯣꯄꯣꯖꯤꯁꯟꯗ ꯂꯩꯐꯥꯎ ꯆꯤꯈꯣꯟ ꯅꯥꯈꯣꯜꯂꯒ ꯄꯨꯂꯞ ꯄꯨꯜꯂꯒ ꯑꯩꯈꯣꯏ ꯀꯦꯔꯤ ꯇꯧꯔꯒ ꯑꯩꯈꯣꯏ ꯁꯔꯀꯥꯔꯁꯤ ꯄꯥꯏꯕ ꯑꯃ, ꯌꯪ ꯌꯪ ꯂꯥꯎꯕ ꯑꯀꯟꯕ ꯁꯛꯇꯤ ꯂꯩꯕ ꯁꯔꯀꯥꯔ ꯑꯃ, ꯃꯌꯥꯝꯅ ꯌꯥꯕ ꯂꯩꯕꯥꯛꯀꯤ ꯇꯧꯕ ꯉꯝꯕ ꯁꯔꯀꯥꯔ ꯑꯃ ꯂꯩꯔꯒꯗꯤ ꯑꯩꯈꯣꯏꯒꯤ ꯈ꯭ꯋꯥꯏꯗꯒꯤ ꯑꯐꯕ ꯑꯣꯏꯒꯅꯤ꯫ ꯑꯗꯨꯅ ꯍꯧꯖꯤꯛ PR ꯂꯩꯔꯦ꯫ ꯑꯗꯨ ꯉꯁꯤ ꯑꯩꯈꯣꯏꯒꯤ PK ꯁꯤꯡꯁꯦ ꯑꯩꯈꯣꯏꯅ ꯈꯪꯕꯅꯤ, ꯑꯩꯈꯣꯏ IAS ꯀꯣꯂꯤꯛ ꯑꯣꯏꯔꯛꯄꯅꯤ꯫ ꯑꯗꯔꯋꯥꯏꯁ ꯃꯥꯁꯦ ꯑꯗꯨꯝ ꯍꯥꯟꯅꯒꯤ ꯑꯩꯈꯣꯏ ꯆꯤꯐ ꯁꯦꯀ꯭ꯔꯦꯇꯔꯤꯗꯨꯁꯨ ꯑꯐꯕ ꯃꯤꯅꯤ, ꯕꯤꯅꯤꯠ ꯖꯣꯁꯤꯁꯤꯁꯨ꯫ ꯑꯗꯨꯕꯨ PK ꯁꯤꯡꯁꯤ ꯌꯥꯝ ꯄꯥꯔꯁꯣꯅꯦꯂꯤꯇꯤ ꯂꯩꯕ ꯃꯤꯅꯤ꯫ ꯃꯁꯥꯁꯨ ꯆꯨꯔꯥꯆꯥꯟꯄꯨꯔ ꯆꯥꯟꯗꯦꯜꯒ DC ꯑꯣꯏꯔꯝꯕꯅꯤ꯫ ꯅꯣꯠ ꯑꯣꯟꯂꯤ ꯗꯦꯠ, ꯃꯥ ꯅꯦꯁꯅꯦꯜ ꯒꯦꯝꯁꯇ ꯗꯥꯏꯔꯦꯛꯇꯔ ꯑꯣꯏꯔꯒ ꯐꯖꯅ ꯃꯦꯅꯦꯖ ꯇꯧꯕ ꯃꯤ ꯑꯃꯅꯤ PK ꯁꯤꯡꯁꯤ꯫ ꯑꯗꯨ ꯉꯁꯤ ꯉꯔꯥꯡꯒꯤ ꯁ꯭ꯇꯦꯞꯁꯤ, ꯅꯍꯥꯟ ꯁꯄꯣꯁ ꯅꯣꯡꯃꯩ ꯄꯥꯏꯔ ꯐꯨꯠꯕꯣꯜ ꯁꯥꯟꯅꯩꯗꯨ ꯐꯥꯒꯠꯂꯛꯑꯦ꯫ ꯀꯔꯤꯒꯤ ꯑꯩꯈꯣꯏ ꯒꯚꯔꯟꯃꯦꯟꯠꯅ ꯐꯥꯕ ꯉꯝꯃꯝꯗꯕ ꯀꯣ? ꯁꯤꯒꯨꯝꯕꯁꯤꯗꯗꯤ ꯑꯩꯈꯣꯏꯒꯤ ꯋꯤꯛꯅꯦꯁ ꯈꯔ ꯂꯩꯕꯁꯦ ꯑꯩ ꯂꯩꯍꯟꯅꯤꯡꯗꯦ ꯏꯟ ꯐ꯭ꯌꯨꯆꯔꯗ꯫ ꯍꯥꯏꯗꯤ ꯒꯚꯔꯟꯃꯦꯟꯠ ꯑꯃ ꯂꯩꯔꯤ ꯍꯥꯏꯕꯁꯦ ꯃꯥꯁꯤ ꯐꯖꯅ ꯄ꯭ꯔꯖꯥꯗ ꯎꯠꯀꯗꯕꯅꯤ꯫ There should be governance. Government ꯈꯛꯇ ꯂꯩꯕ ꯅꯠꯇꯕ, ꯏꯐꯦꯛꯇꯤꯞ ꯒꯚꯔꯅꯦꯟꯁ ꯑꯃ ꯂꯩꯕ ꯄꯥꯝꯃꯦꯕ ꯑꯩꯈꯣꯏ ꯒꯚꯔꯟꯃꯦꯟꯠ ꯑꯃ ꯂꯥꯛ ꯃꯇꯝꯗ꯫ ꯑꯗꯨ ꯉꯁꯤ ꯑꯣꯅꯔꯦꯕꯜ ꯒꯚꯔꯅꯔ ꯃꯁꯥ ꯍꯣꯝ ꯁꯦꯀ꯭ꯔꯦꯇꯔꯤ ꯑꯣꯏꯔꯝꯃꯕꯅꯤ꯫ ꯑꯗꯨ ꯃꯥ ꯑꯁꯥꯝ, ꯀꯩꯅꯣꯒꯤ ꯃꯦꯘꯥꯂꯌꯥ ꯀꯦꯗꯔꯒꯤ ꯃꯤꯅꯤ, ꯅꯣꯔꯠ ꯏꯁꯀꯤ ꯃꯔꯝꯗꯁꯨ ꯈꯔ ꯈꯪꯉꯕ ꯃꯤꯅꯤ꯫ ꯃꯥ ꯂꯩꯔꯤꯉꯩꯗꯅꯤꯅ ꯑꯩꯈꯣꯏ ꯊꯣꯛꯈ꯭ꯔꯤꯕ ꯏꯔꯥꯡ ꯃꯌꯥꯝꯁꯤ ꯃꯥ ꯈꯪꯍꯧꯔꯕꯅꯦꯕ꯫ ꯑꯗꯨꯅ ꯉꯁꯤ ꯉꯔꯥꯡ ꯂꯥꯛꯏꯕ ꯁ꯭ꯇꯦꯞꯁꯦ ꯑꯩꯅ ꯈꯟꯕꯗꯗꯤ ꯄꯣꯖꯤꯇꯤꯞ ꯑꯣꯏꯅ ꯎꯏ꯫ ꯃꯔꯝꯗꯤ ꯉꯁꯤꯃꯛ ꯃꯌꯥꯝ ꯔꯦꯂꯤ ꯆꯠꯅꯤ, ꯆꯨꯔꯥꯆꯥꯟꯄꯨꯔꯗ, ꯀꯥꯡꯄꯣꯛꯄꯤꯗ, ꯀꯔꯤꯗ, ꯆꯥꯟꯗꯦꯜꯗ ꯇꯧꯔꯝꯕ ꯃꯌꯥꯝꯗꯨ PK ꯁꯤꯡ ꯆꯤꯐ ꯁꯦꯀ꯭ꯔꯦꯇꯔꯤ ꯆꯠꯂꯒ ꯅꯦꯒꯣꯁꯤꯌꯦꯠ ꯇꯧꯔꯒ ꯍꯥꯏꯗ, ꯑꯄꯤꯜ ꯇꯧꯔꯒ ꯍꯥꯏꯗ, ꯁꯝꯍꯥꯎ ꯀꯟꯚꯤꯟꯁ ꯇꯧꯔꯒ ꯉꯁꯤ ꯆꯠꯍꯟꯗꯕꯁꯤꯁꯨ ꯏꯁ ꯑꯦ ꯒꯨꯗ ꯁ꯭ꯇꯦꯞ꯫ ꯑꯗꯩ ꯉꯁꯤ ꯉꯔꯥꯡ ꯅꯣꯡꯃꯩ ꯐꯥꯒꯠꯂꯛꯏꯕ ꯈꯣꯠꯀꯠꯂꯛꯏꯕ ꯃꯌꯥꯝ, ꯇꯧꯈꯠꯂꯛꯏꯕ ꯃꯌꯥꯝꯁꯤꯁꯨ, ꯃꯁꯤꯁꯨ ꯑꯩꯗꯤ ꯔꯥꯏꯠ ꯗꯥꯏꯔꯦꯛꯁꯟ ꯑꯣꯏꯅ ꯎꯏꯌꯦꯕꯀꯣ꯫ ꯁꯝꯅ ꯍꯥꯏꯔꯕꯗ ꯏꯆꯥ ꯏꯅꯥꯎ ꯈꯨꯟ ꯉꯥꯛꯄ ꯍꯥꯏꯅ ꯊꯣꯔꯛꯏꯁꯤꯕꯨ ꯂꯣ ꯑꯦꯟ ꯑꯣꯔꯗꯔ ꯑꯁꯤ ꯁ꯭ꯇꯦꯠ ꯁꯕꯖꯦꯛꯅꯤ꯫ ꯂꯩꯕꯥꯛ, ꯅꯪꯒꯤ ꯂꯥꯏꯐ ꯑꯦꯟ ꯄ꯭ꯔꯣꯄꯔꯇꯤ ꯉꯥꯛꯄ ꯍꯥꯏꯁꯦ, ꯑꯩꯈꯣꯏ ꯃꯌꯥꯝꯒꯤ ꯂꯥꯏꯐ ꯑꯦꯟ ꯄ꯭ꯔꯣꯄꯔꯇꯤ ꯉꯥꯛꯄ ꯍꯥꯏꯁꯦ ꯁ꯭ꯇꯦꯠꯀꯤ ꯅꯝꯕꯔ 1 ꯗ꯭ꯌꯨꯇꯤꯅꯦ꯫ ꯃꯗꯨ ꯉꯥꯛꯂꯛꯇꯕꯗꯒꯤ ꯑꯩꯒꯤ ꯏꯆꯥ, ꯅꯪꯒꯤ ꯅꯆꯥ ꯏꯅꯥꯎ ꯃꯌꯥꯝꯁꯤ ꯈꯨꯟ ꯉꯥꯛꯄ ꯍꯥꯏꯗ, ꯃꯔꯝꯗꯤ ꯃꯤꯁꯤ ꯑꯦꯇꯦꯛ ꯇꯧꯔꯒꯗꯤ ꯎꯄꯥꯏ ꯑꯔꯩꯕ ꯁꯤꯖꯤꯟꯅꯔꯛꯄ ꯇꯥꯕ꯫ ꯄꯥꯏꯔꯤꯕ ꯁꯔꯀꯥꯔꯗꯨꯅ ꯉꯥꯛꯄꯤꯔꯛꯇ꯭ꯔꯒꯗꯤ ꯑꯩ ꯏꯁꯥꯅ ꯉꯥꯛꯅꯕ ꯊꯣꯔꯛꯄ ꯊꯕꯛꯅꯦꯕ ꯑꯩꯈꯣꯏꯒꯤ ꯏꯆꯥ ꯏꯅꯥꯎ ꯃꯌꯥꯝꯁꯦ꯫ ꯑꯗꯨꯅ ꯃꯁꯤ ꯑꯩꯈꯣꯏꯅ ꯁꯔꯀꯥꯔꯗꯨꯅ ꯁꯣꯟꯊꯔꯛꯄꯗꯒꯤ, ꯁꯔꯀꯥꯔꯗꯨꯅ ꯒꯕꯔꯟ ꯇꯧꯕ ꯉꯝꯃꯛꯇꯕꯗꯒꯤ ꯇꯧꯈꯤꯕ ꯊꯕꯛꯅꯤ꯫ ꯏꯆꯥ ꯏꯅꯥꯎ ꯃꯌꯥꯝ ꯊꯣꯔꯛꯄꯗ ꯈꯨꯟ ꯉꯥꯛꯄ ꯍꯥꯏꯁꯤ, ꯃꯁꯤ ꯖꯦꯅꯔꯦꯜ ꯑꯦꯝꯅꯦꯁꯇꯤ ꯑꯃ ꯄꯤꯔꯒ ꯑꯉꯥꯡ ꯃꯌꯥꯝꯁꯦ ꯉꯁꯥꯏ ꯈꯠꯅꯔꯗꯤ ꯑꯁꯣꯏꯕ ꯑꯉꯥꯝꯕ ꯄꯤꯊꯟꯗ ꯂꯥꯛꯀꯅꯤ, ꯃꯈꯨꯠꯇ ꯅꯣꯡꯃꯩ ꯄꯥꯏꯔꯛꯀꯅꯤ꯫ ꯋꯥꯠꯑꯦꯚꯔ ꯊꯣꯛꯈ꯭ꯔꯤꯕ ꯃꯌꯥꯝꯁꯦ ꯚꯥꯔꯠ ꯁꯔꯀꯥꯔꯒꯤ ꯃꯊꯛꯇ, ꯃꯅꯤꯄꯨꯔ ꯁꯔꯀꯥꯔꯒꯤ ꯃꯊꯛꯇ ꯂꯥꯟꯍꯧꯕꯗꯤ ꯅꯠꯇꯦꯅ꯫ ꯗꯤꯌꯔꯐꯣꯔ, ꯃꯣꯏ ꯃꯁꯥꯒꯤ ꯁꯦꯜꯐ ꯗꯤꯐꯦꯟꯁꯇ ꯇꯧꯈꯤꯕ ꯊꯕꯛꯅꯤꯅ, ꯑꯩꯗꯤ ꯑꯦꯝꯅꯦꯁꯇꯤ ꯑꯃ ꯄꯤꯔꯒ, ꯖꯦꯅꯔꯦꯜ ꯑꯦꯝꯅꯦꯁꯇꯤ ꯑꯃ ꯄꯤꯔꯒ, ꯑꯦꯛꯖꯣꯅꯔꯦꯠ ꯇꯧꯔꯒ ꯃꯣꯏꯒꯤ ꯃꯔꯥꯜ ꯃꯌꯥꯝꯁꯦ ꯀꯣꯛꯄꯤꯔꯒ ꯑꯩꯈꯣꯏ ꯀꯦꯁ ꯅꯣꯡꯁ ꯂꯩꯔꯤꯕ ꯃꯌꯥꯝꯁꯦ ꯀ꯭ꯂꯣꯁ ꯇꯧꯍꯟꯅꯤꯡꯉꯤ꯫ ꯑꯗꯨꯅ ꯑꯩꯒꯤ ꯑꯄꯤꯜꯗꯤ ꯃꯁꯤ ꯀ꯭ꯂꯣꯁ ꯇꯧꯕꯤꯒꯗꯧꯅꯤ꯫ ꯑꯗꯨꯒ ꯅꯦꯛꯁ ꯁ꯭ꯇꯦꯞꯇ ꯋꯦꯔꯦꯚꯔ ꯑꯩꯈꯣꯏꯒꯤ ꯑꯥꯔꯝ, ꯏꯂꯤꯒꯦꯜ ꯑꯥꯔꯝ ꯄꯥꯏꯕ ꯃꯌꯥꯝꯁꯤ ꯄꯥꯏꯍꯟꯗꯅ ꯁꯔꯀꯥꯔꯅ ꯏꯐꯦꯛꯇꯤꯞ ꯒꯚꯔꯟꯃꯦꯟ ꯑꯃ ꯇꯧꯔꯒ ꯑꯩꯈꯣꯏꯒꯤ ꯂꯣ ꯑꯦꯟ ꯑꯣꯔꯗꯔꯁꯦ ꯑꯩꯈꯣꯏ ꯕꯣꯠ ꯍꯤꯜ ꯑꯦꯟ ꯚꯦꯂꯤ ꯄꯨꯝꯅꯃꯛꯇ ꯌꯥꯝ ꯏꯐꯦꯛꯇꯤꯞ ꯂꯣ ꯍꯥꯏꯕꯁꯦ ꯐꯖꯅ ꯆꯂꯥꯏꯒꯗꯧꯅꯤ ꯂꯣ ꯍꯥꯏꯕꯁꯤ꯫ ꯁꯝꯍꯣꯏꯔꯗꯅ ꯆꯂꯥꯏꯒꯨꯝ ꯇꯧꯕ, ꯁꯝꯍꯣꯏꯔꯗꯅ ꯆꯂꯥꯏꯗꯒꯨꯝ ꯇꯧꯕ, ꯁꯝꯍꯣꯏꯔꯗꯅ ꯐ꯭ꯔꯤ ꯊꯥꯕ, ꯃꯁꯤ ꯇꯧꯗꯅ, ꯍꯥꯏꯗꯤ ꯏꯀ꯭ꯋꯦꯂꯤ, ꯍꯥꯏꯗꯤ ꯁꯔꯀꯥꯔ ꯄꯥꯟꯕꯒꯤ ꯀꯩꯅꯣꯁꯤ, ꯁꯤꯝꯇꯣꯝꯁꯤ ꯎꯠꯀꯗꯧꯅꯦꯅ ꯂꯩ꯫ ꯑꯗꯨꯅ ꯉꯁꯤ ꯑꯩꯈꯣꯏ ꯑꯁꯥ ꯇꯧꯁꯤ, ꯍꯥꯏꯗꯤ BJP absolute ꯃꯦꯖꯣꯔꯤꯇꯤꯗ ꯂꯩꯕ, ꯀꯔꯤꯒꯤ BJPꯅ ꯁꯔꯀꯥꯔ ꯁꯦꯝꯕ ꯉꯝꯃꯣꯏꯗꯧꯔꯤꯕꯅꯣꯕ? ꯑꯗꯨꯅ ꯉꯁꯤ ꯃꯣꯏ ꯃꯌꯥꯝ ꯐꯖꯅ ꯆꯨꯡꯁꯤꯟꯅꯔꯒ ꯗꯤꯜꯂꯤ BJPꯒꯤ ꯂꯤꯗꯔꯁꯤꯡꯅꯁꯨ ꯍꯦꯛꯇ ꯂꯣꯏ ꯌꯥꯅꯕ ꯂꯩꯄꯣꯟꯇꯦ꯫ ꯀꯟꯁꯦꯟꯁꯁ ꯍꯥꯏꯁꯦ ꯍꯥꯟꯅꯁꯨ ꯀꯩꯁꯨ ꯀꯟꯁꯦꯟꯁꯁ ꯑꯣꯏꯄꯣꯟꯇꯦ ꯀꯣ꯫ ꯑꯗꯨ ꯃꯌꯥꯝ ꯍꯥꯏꯐꯦꯠ ꯇꯥꯔ ꯃꯇꯨꯡꯗ ꯁꯤꯃ ꯈꯜꯂꯦꯔꯒ ꯏꯐꯦꯛꯇꯤꯞ ꯑꯣꯏꯕ ꯒꯚꯔꯟꯃꯦꯟ ꯑꯃ, ꯌꯥꯝꯅ ꯊꯨꯅ ꯄꯣꯄꯨꯂꯔ ꯒꯚꯔꯟꯃꯦꯟ ꯑꯃ ꯑꯣꯏꯔꯛꯄ ꯑꯣꯏꯁꯅꯨ꯫ ꯑꯩꯈꯣꯏ ꯃꯌꯥꯝ ꯏꯁꯣꯔꯗ ꯈꯨꯔꯨꯝꯁꯤ꯫ ꯇꯧꯒꯗꯧꯔꯤꯕ, ꯂꯥꯛꯀꯗꯧꯔꯤꯕ ꯒꯚꯔꯟꯃꯦꯟꯇꯨꯅꯁꯨ ꯁꯔꯀꯥꯔꯁꯦ, ꯁꯔꯀꯥꯔ ꯑꯃ ꯂꯩ ꯍꯥꯏꯕꯒꯤ ꯌꯥꯝꯅ ꯏꯐꯦꯛꯇꯤꯞ ꯒꯚꯔꯟꯃꯦꯟ ꯑꯃ ꯂꯩꯔꯛꯄꯁꯨ ꯑꯩꯈꯣꯏ ꯃꯌꯥꯝ ꯂꯥꯏ ꯈꯨꯔꯨꯝꯁꯦꯕ꯫ ꯑꯗꯨꯒ ꯃꯅꯤꯄꯨꯔꯁꯦ ꯍꯧꯖꯤꯛ ꯃꯅꯤꯄꯨꯔꯒꯤ ꯏꯀꯣꯅꯣꯃꯤꯁꯦ ꯕꯦꯛ ꯒꯤꯌꯥꯔ ꯄꯥꯜꯂꯒ ꯆꯦꯜꯂꯤꯕꯅꯤ꯫ ꯕꯤꯖꯤꯅꯦꯁ ꯇꯧꯔꯤ ꯃꯌꯥꯝꯁꯦ, ꯗꯨꯀꯥꯟ ꯐꯝꯃꯤꯕ ꯃꯥꯒꯤ ꯀꯩꯅꯣꯗꯨꯒꯤ ꯁ꯭ꯇꯥꯐꯀꯤ ꯇꯣꯂꯣꯞ ꯐꯥꯎꯕ ꯄꯤꯕ ꯉꯝꯗ꯭ꯔꯕꯅꯤ꯫ ꯑꯦꯕ꯭ꯔꯤꯋꯦꯌꯔꯁꯤ ꯑꯩꯈꯣꯏꯒꯤ, ꯍꯥꯏꯗꯤ, ꯌꯥꯁꯤꯜꯂꯛꯇ꯭ꯔꯦꯕ꯫ ꯏꯖꯨꯀꯦꯁꯟꯗ ꯏꯐꯦꯛ ꯇꯧꯔꯦ, ꯏꯀꯣꯅꯣꯃꯤꯗ ꯏꯐꯦꯛ ꯇꯧꯔꯦ, ꯂꯣꯏꯅꯃꯛ ꯏꯐꯦꯛ ꯇꯧꯔꯦ꯫ ꯃꯁꯤ ꯑꯃꯨꯛꯇꯪ ꯔꯤꯚꯥꯏꯚ ꯇꯧꯔꯒ ꯃꯤꯒꯤ ꯁ꯭ꯇꯦꯠꯅ ꯌꯥꯡꯅ ꯆꯠꯂꯤꯕꯁꯦ ꯑꯩꯈꯣꯏ ꯃꯇꯝ ꯈꯔ ꯕꯦꯛ ꯒꯤꯌꯥꯔ ꯄꯥꯜꯂ ꯆꯠꯂꯨꯔꯕꯅꯤꯅ ꯑꯩꯈꯣꯏꯅ ꯗꯕꯜ ꯁ꯭ꯄꯤꯗꯇ ꯑꯩꯈꯣꯏ ꯐꯨꯒꯠꯂꯒ ꯆꯠꯅꯕ ꯍꯣꯠꯅꯕ ꯐꯩ꯫ ꯑꯩꯈꯣꯏ ꯅꯠꯇ꯭ꯔꯒꯗꯤ ꯑꯩꯈꯣꯏꯒꯤ ꯐ꯭ꯌꯨꯆꯔꯁꯤ ꯌꯥꯝꯅ ꯕ꯭ꯂꯤꯛ ꯑꯣꯏꯕꯁꯦ ꯕ꯭ꯔꯥꯏꯠ ꯐ꯭ꯌꯨꯆꯔ ꯑꯃ ꯑꯣꯏꯅꯕ ꯑꯩꯈꯣꯏ ꯃꯌꯥꯝ ꯆꯪꯗꯅ, ꯃꯔꯨꯑꯣꯏꯅ ꯑꯩꯈꯣꯏꯒꯤ MLAꯁꯤꯡꯅ ꯍꯣꯠꯅꯔꯒ ꯑꯩꯈꯣꯏ ꯕ꯭ꯔꯥꯏꯠ ꯐ꯭ꯌꯨꯆꯔ ꯃꯅꯤꯄꯨꯔ, ꯑꯐꯕ ꯃꯅꯤꯄꯨꯔ ꯑꯃ, ꯍꯥꯏꯗꯤ, ꯁꯦꯝꯒꯠꯅꯕꯗꯨ ꯍꯣꯠꯅꯕꯤꯌꯨ ꯍꯥꯏꯗꯅ ꯑꯩ ꯃꯌꯥꯝꯗ ꯑꯄꯤꯜ ꯇꯧꯖꯔꯤ꯫